ꯁꯤꯅ ꯃꯔꯤ ꯁꯨꯕ ꯃꯔꯣꯟ ꯌꯦꯟ ꯃꯁꯤꯡꯅ 2,200 ꯊꯥꯕꯒꯤ ꯃꯇꯝ ꯑꯣꯏꯔꯦ 38 ꯗꯦꯖ ꯁꯨꯔꯦ ꯍꯟꯗꯛꯇꯤ ꯒ꯭ꯔꯣꯠꯁꯦ ꯈꯤꯇꯪ ꯂꯩꯕ ꯃꯥꯜꯂꯤ ꯑꯦꯚꯔꯦꯁꯇ 2 above ꯆꯠꯄ ꯌꯥꯎꯔꯦ 2 above ꯑꯗꯨꯃꯥꯏꯅ ꯑꯣꯏꯔꯦ ꯁꯤꯅ ꯑꯩꯒꯤ ꯃꯔꯤ ꯁꯨꯕ ꯃꯔꯣꯟ ꯍꯥꯏꯇꯥꯔꯦ ꯑꯩꯅ ꯍꯦꯛ ꯂꯣꯏꯔꯛꯄꯗꯒꯤ ꯉꯁꯤꯐꯥꯎ ꯁꯥꯕꯅꯤꯅ ꯃꯣꯏꯁꯦ ꯏꯁꯤꯡꯁꯦ ꯑꯅꯝꯕ ꯃꯣꯏ ꯑꯗꯨꯝ ꯊꯛꯑꯦ ꯑꯗꯨꯝ ꯃꯦꯃꯣꯔꯤ ꯑꯣꯏꯍꯧꯅꯕ ꯅꯨꯃꯤꯠ 9-9 ꯉꯥꯏꯔꯦ ꯌꯦꯟ ꯊꯥꯒꯗꯕ ꯑꯦꯚꯔꯦꯁꯇ 2 above ꯆꯠꯂꯦ ꯌꯦꯟ 2,200 2,300 ꯍꯥꯏꯇꯥꯔꯦ